ꯀꯨꯏꯗ꯭ꯔꯤꯗ ꯑꯣ ꯑꯗꯨꯃꯥꯏꯅꯒ ꯅꯁꯥ ꯇꯔꯨ-ꯇꯅꯥꯟ ꯂꯩꯔꯗꯤ ꯐꯖꯩꯗꯅ ꯑꯗꯣ ꯌꯥꯝ ꯍꯥꯏꯖꯤꯜꯂꯛꯀꯅꯨꯗ ꯑꯩꯁꯨ ꯄꯛꯇꯅ ꯇꯧꯔꯤꯅꯦ ꯑꯩꯅꯗꯤ ꯀꯩ ꯏꯟꯖꯥꯡ ꯆꯥꯔꯛꯑꯒꯦ ꯏꯔꯣꯜꯂꯦ ꯅꯣꯏꯗꯤ ꯑꯩꯈꯣꯏꯒꯤ ꯀꯥꯡꯁꯣꯏ ꯊꯣꯡꯉꯦ ꯍꯧꯕ꯭ꯔꯥ ꯑꯥꯎ ꯑꯦ ꯑꯥꯗ ꯂꯩꯔꯤꯁꯤꯕꯣ ꯑꯩꯒꯤ ꯏꯆꯥꯅꯨꯄꯥꯗꯣ ꯃꯥꯟꯈ꯭ꯔꯦꯗ ꯁꯤꯗꯤ ꯑꯦ ꯃꯇꯥꯡ ꯆꯥꯔꯤꯉꯩꯁꯤꯗ ꯅꯪ ꯃꯁꯥꯅ ꯈꯪꯗ꯭ꯔꯗꯤ ꯃꯄꯥ ꯑꯩꯅ ꯁꯤꯟꯕ ꯇꯥꯏꯗꯅ ꯅꯣꯡꯃꯇ ꯅꯨꯄꯤ ꯑꯃ ꯄꯨꯁꯜꯂꯛꯑꯣ ꯍꯥꯏꯕꯁꯨ ꯌꯥꯗꯦ ꯇꯥꯟ ꯆꯥꯔꯤꯉꯩꯗ 이봉아! 빠블레. 나고. 이봉아! 털어라! 나색강이 털어오니 낭봐! 빠블레 낭자디. 입에 무슨 가나? 니네. 너무 파제다. 해. 그징 봐요. 바보 까이기노. 그징 이제 파이오니 보는 거. 아주 뭐 엄마. 파이샬루니 판 하이시는 거. 입에 파이오니 는 거. ป้า 파이다 파이오니 판 하이시는 거. 빠이레. 아, 자, 보러. 진도이로. 어우, 입에 미안하다. ရရကွာ 야링이 찔러. ပါပါရရပဲ Nungay niya, sige, paano nga niya?